Tona mangaga leibaduda fast food phamiba nupaduna Sister coffee ingraniye Tona ha hoi paisa sida leijare Ton chana thaknabadu puraga Jacob ki manakta lai adubu Jacob ti leiramdre Tona kaida sakhrazano masina mo Tona haifet advaida mangaktu leiraga yengi Kitang salaga mi myam omsin badu urai Tuansu kay Dorozano khalaga lai mafamdu yorokpada nupi ama kappagi makhol tarai nupa kharana nupani phunabadu khamdoi Tuana sangsilakanda phunaba haizadaba Jacob tu nahi tarakpo ure paridi kaimta sokde Tuan Jacob ki nahi tarakpo ubaduda asawa phathaba ngamdraduna prabro sangsilaklaga parigi mamaida force akan ngongoloirana kinna thinjalli nangumana ai husband phuba yabra nating nagun kyam leige Parisu khudaktuda nakhangdagi nahi tari Ton asawana henman kibana kapaga leiriba Sofia duda changsilaga khupakda anirak thasali Nanggumba wartabi manbra isa ha nupa sinsin koiba manbra isam samba maru amaga chapminawa faw phana khanba ngamdabi mapok mapokta Roser guma nupadi napunsigi phanglaroi mi usitaba sardana Ton Jacob ki tarakliba nahidu handkerchief tuna taithopiraga nasagi mafamduda amuk lai Tona Kadaway kanarino nupi se Roser ga koinarambra Jacob na koinarambane akoy kakagi masane Ton Sofia na akoy tamo haina pankibadu hausiktada bhab tarai o noy kagi masa aidi khangudre Roser gi phone da ukhibadu da Sofia na tra hangubane aduga madi Roser akoyni koina boina khalamale Jacob na angang ne kaina afaba ngang ngate Kaina kai boy haiduni mamado aphawine juarda laisubi Tona as yare mi mama sidaruno aisu lagaw yam pami Jacob na pamni nang masu akoy dadi adu mamta yade Tona kaino akoy da su yade dugidi aina sum pamjarubugi wani Jacob na ado nangi khutubu kayam kange amta pirone Tona kaino ai khutpiro haisibo Kakthala piro hairo Jacob na tongi makhut yetu pairaga nan sanai Sigi khutsinani hose kangani halido ha amadi khudakta nahi ga tare amadi strawberry malamani Ton makhutu phachinsili wathi di coffee se inglani tho Jacob coffee du thai ingbu inge nangsu tho Tona mina phuraklaga nangna thiko laibro kada Jacob chingkhaluba coffee du khanga hari Tona Jacob ki mananganda popop tharaga tamna thau yadro nang auroi matagum la lakro Jacob ton gi wahi du da mamit ani du lokthorei tamna thau yadro nang auroi matagum la lakro mina coffee thaklingai da karna ngai du kaigino sono subro Jacob na mangonda tuminna kaimta haidana munni yenglaga leibaduda Tona haima kaidorage amu mangisina Jacob gyan khangta tarai ha kaino ma ningsinglakwa Tona kari amu ningsingaino Jacob na adugi waido thaina aina kana gombi amada haikiba waine Tona kari wai kana gombi haiba ha kanano Jacob na kona hairage Tona is nanguna hamo aise first love ni haidaine Jacob na mane Tona nasin thiri ni Jacob na toksinabane second love ne Tona yam haiko toksinabaga kaide no nobido kyang kuire tona kiba Jacob luktharaga mathwai nungaitana Ton please Hodoroglano magi wari Tona hoi hodok sararoi salasiro Jacob na ngak laikise Tona nambolom doina haidaruse Jacob na yai aduidi chasilo Tona akoi sando nambol borada hai lebane lebiruse Jacob na isan gibu aina leithoke aduda nate asapot mayam leidune Tona yare leibiyo haide nupagi maran janingde laibakta tamlamdraga kaina khrakanda Facebook ta status thagatpada
ꯑꯍꯦꯟꯕ ꯄꯥꯝꯕꯤ ꯑꯩꯒꯤ ꯔꯟ ꯇꯞꯇꯥꯏ ꯆꯥꯊꯣꯛꯄꯤ ꯑꯗꯨ ꯑꯗꯥ ꯑꯃꯨꯛ ꯍꯥꯏꯔꯛꯀꯅꯤ ꯖꯦꯀꯣꯕꯅ ꯑꯁ ꯂꯣꯏꯔꯦ ꯑꯁꯤꯕꯨ ꯋꯥꯅꯤꯅ ꯖꯦꯀꯣꯕꯅ ꯂꯛꯅꯔꯒꯦ ꯃꯇꯥꯒꯨꯝ ꯅꯪꯒꯤ ꯔꯤꯡꯗꯨ ꯌꯥꯝ ꯐꯖꯩ ꯀꯥꯏꯗꯩꯅꯣ ꯇꯣꯟ ꯃꯥꯒꯤ ꯔꯤꯡꯗꯨ ꯌꯦꯡꯂꯒ ꯁꯤꯔꯣ ꯑꯩꯈꯣꯏ ꯕꯕꯥꯅ ꯂꯩꯕꯤꯕꯅꯦ ꯀꯨꯏꯔꯦ ꯀꯥꯎꯕꯨ ꯀꯥꯎꯔꯦꯗ ꯀꯨꯏꯔꯕꯅꯤꯅ ꯖꯦꯀꯣꯕꯅ ꯑꯣ ꯗꯥꯏꯃꯟ ꯃꯥꯜꯂꯦ ꯅꯪꯗꯣ ꯇꯣꯟꯅ ꯆꯠꯂꯣꯍꯦ ꯅꯪꯁꯨ ꯏꯟꯊꯣꯛ ꯏꯟꯊꯣꯛꯄ ꯀꯥꯏꯗꯩ ꯗꯥꯏꯃꯟꯅꯣ ꯖꯦꯀꯣꯕ ꯅꯣꯛꯃꯤ ꯂꯥꯎ ꯆꯠꯂꯁꯦ ꯑꯅꯤꯗꯨ ꯊꯣꯔꯛꯑꯒ ꯒꯥꯔꯤ ꯄꯥꯔꯛ ꯇꯧꯐꯝꯗ ꯂꯥꯛꯏ ꯖꯦꯀꯣꯕꯅ ꯍꯟꯗꯛꯇꯤ ꯑꯩ ꯊꯧꯔꯛꯂꯒꯦ ꯇꯣꯟꯅ ꯍꯣꯏ ꯖꯦꯀꯣꯕ ꯅꯣꯏꯅ ꯊꯧꯔꯒ ꯇꯣꯟꯅ ꯇꯣꯡꯂꯒ ꯅꯝꯕꯣꯜꯂꯣꯝꯗ ꯍꯥꯏꯊꯔꯛꯏ ꯂꯝꯕꯤꯗ ꯆꯠꯂꯝꯕ ꯒꯥꯔꯤ ꯊꯧꯈꯤꯕ ꯃꯤ ꯑꯅꯝꯕ ꯑꯅꯤꯗꯨ ꯌꯦꯡꯗꯕ ꯌꯥꯎꯗꯦ ꯂꯩꯁꯥꯕꯤ ꯄꯥꯈꯪ ꯃꯄꯨꯡ ꯐꯥꯔꯛꯄꯗ ꯅꯠꯇꯅ ꯌꯦꯡꯕꯗ ꯑꯅꯤꯗꯨ ꯌꯥꯝ ꯆꯥꯟꯅꯩ ꯃꯌꯥꯝꯗꯒꯤ ꯇꯣꯉꯥꯟꯅ ꯇꯥꯈꯩ ꯐꯖꯔꯕꯅꯤꯅ ꯃꯤꯅ ꯌꯦꯡꯅꯤꯡꯕ ꯄꯣꯛꯏ ꯉꯥꯏꯍꯥꯛꯀꯤ ꯃꯇꯨꯡ ꯅꯝꯕꯣꯜ ꯌꯧꯔꯦ ꯖꯦꯀꯣꯕꯅ ꯅꯪ ꯒꯥꯔꯤ ꯃꯅꯥꯛꯇ ꯂꯩꯔꯝꯃꯣ ꯑꯩ ꯂꯩꯔꯛꯑꯒꯦ ꯇꯣꯟꯅ ꯍꯣꯏ ꯖꯦꯀꯣꯕ ꯃꯅꯨꯡꯗ ꯆꯪꯈ꯭ꯔꯦ ꯃꯤꯅꯤꯠ 10ꯃꯨꯛ ꯂꯩꯔꯒ ꯔꯝꯕꯣ ꯈꯥꯎ ꯑꯃꯗ ꯑꯆꯥꯄꯣꯠ ꯃꯌꯥꯝ ꯂꯩꯔꯒ ꯊꯣꯔꯛꯄꯗꯨ ꯎꯕꯗ ꯇꯣꯟꯅ ꯍꯔꯦ ꯑꯗꯨ ꯄꯥꯏꯔꯒ ꯕꯨꯂꯦꯠ ꯃꯅꯤꯡꯗꯒ ꯇꯣꯡꯕꯗꯤ ꯅꯥꯀꯣꯔꯤ ꯍꯟꯗꯛꯇꯤ ꯑꯩ ꯑꯃꯨꯛ ꯊꯧꯔꯛꯂꯒꯦ ꯖꯦꯀꯣꯕꯅ ꯑꯁ ꯃꯁꯤꯗꯤ ꯍꯣꯏ ꯍꯟꯗꯛꯅ ꯑꯃꯨꯛ ꯇꯣꯟꯅ ꯕꯨꯂꯦꯠꯇꯨ ꯊꯧꯔꯒ ꯖꯦꯀꯣꯕꯅ ꯃꯅꯤꯡꯗ ꯇꯣꯡꯂꯒ ꯑꯆꯥꯄꯣꯠ ꯈꯥꯎꯗꯨ ꯄꯥꯏꯔꯦ ꯂꯩꯁꯥꯕꯤ ꯄꯥꯈꯪꯅꯗꯤ ꯌꯥꯝ ꯀꯜꯂꯛꯄ ꯌꯥꯝ ꯆꯥꯛꯆꯕ ꯃꯇꯝꯅꯤ ꯑꯍꯜꯈꯩꯅꯗꯤ ꯃꯤꯠ ꯅꯥꯕ ꯑꯐꯥꯎꯕꯤꯅꯤ ꯍꯥꯏꯅꯕꯁꯨ ꯌꯥꯍꯧꯋꯤ ꯁꯨꯝ ꯊꯧꯔꯛꯄꯅ ꯃꯌꯨꯝ ꯌꯧꯔꯝꯗꯥꯏꯗ ꯒꯥꯔꯤꯗꯨ ꯈꯥꯝꯃꯤ ꯇꯣꯟꯅ ꯁꯤꯗꯩ ꯆꯪꯖꯈ꯭ꯔꯒꯦ ꯖꯦꯀꯣꯕꯅ ꯍꯣꯏ ꯑꯗꯣ ꯐꯣꯟ ꯇꯧꯔꯛꯀꯦꯀꯣ ꯇꯣꯟꯅ ꯍꯌꯦꯡ ꯄꯨꯡ ꯀꯌꯥꯗ ꯆꯠꯇꯣꯏꯅꯣ ꯖꯦꯀꯣꯕꯅ ꯃꯣꯔꯅꯤꯡ ꯀ꯭ꯂꯥꯁ ꯅꯪꯅꯕ 8ꯗꯩ ꯆꯠꯇꯣꯏꯅꯦ ꯇꯣꯟꯅ ꯐꯔꯦ ꯂꯥꯡꯐꯥꯡ ꯇꯨꯐꯥꯡꯒ ꯇꯧꯅꯨꯀꯣ ꯅꯨꯄꯤꯒ ꯂꯛꯅꯔꯗꯤ ꯂꯣꯏꯔꯦ ꯈꯪꯉꯨ ꯖꯦꯀꯣꯕꯅ ꯑꯩ ꯉꯁꯤꯐꯥꯎ ꯅꯪ ꯅꯠꯇꯅ ꯅꯨꯄꯤ ꯑꯃꯇ ꯃꯤꯠꯁꯤꯅ ꯌꯦꯡꯖꯗ꯭ꯔꯤꯀꯣ ꯇꯣꯟꯅ ꯑꯩ ꯆꯪꯉꯦꯀꯣ ꯖꯦꯀꯣꯕꯅ ꯍꯣꯏ ꯁꯔꯥꯡꯉꯦꯌꯣ ꯇꯣꯟ ꯆꯠꯅ ꯅꯣꯡꯃꯤ ꯑꯣꯟꯊꯣꯛꯂꯒ ꯁꯔꯥꯡꯉꯦꯌꯣ ꯇꯨ ꯑꯣꯄꯥ ꯖꯦꯀꯣꯕ ꯉꯛꯅ ꯑꯌꯥ ꯃꯀ꯭ꯔꯥꯡꯉꯦꯌꯣ ꯍꯥꯏꯔꯛꯇ꯭ꯔꯦ ꯉꯁꯤꯗꯤ ꯖꯦꯀꯣꯕꯁꯨ ꯅꯣꯡꯃꯤ ꯋꯥꯈꯜ ꯅꯨꯡꯉꯥꯏꯅ ꯍꯟꯈ꯭ꯔꯦ ꯇꯣꯟꯅ ꯃꯌꯨꯝ ꯌꯧꯔꯛꯄꯗ ꯆꯟ ꯁꯨꯃꯥꯡ ꯋꯥꯏ ꯁꯤꯠꯂꯒ ꯂꯩꯔꯝꯃꯤ ꯆꯟꯅ ꯋꯥ ꯑꯆꯥꯄꯣꯠ ꯃꯌꯥꯝꯗꯨꯗꯤ ꯇꯣꯟꯅ ꯊꯤꯕꯣꯡ ꯂꯥꯎ ꯊꯕꯛꯇꯨ ꯂꯣꯏꯁꯜꯂꯣ ꯅꯝꯕꯣꯜ ꯕꯣꯔꯥꯁꯨ ꯂꯩꯔꯦ ꯆꯟꯅ ꯋꯥꯎ ꯍꯣꯏ ꯑꯩ ꯋꯥꯏ ꯁꯤꯠꯄꯁꯦ ꯂꯣꯏꯁꯤꯜꯂꯝꯈꯤꯒꯦ ꯇꯣꯟ ꯏꯃꯨꯡꯗ ꯆꯪꯈ꯭ꯔꯦ ꯐꯃꯨꯡꯗ ꯂꯣꯡꯅ ꯍꯥꯏꯊꯔꯒ ꯋꯥꯈꯜ ꯖꯥꯠ ꯈꯜꯂꯤ ꯔꯣꯖꯔꯅ ꯑꯩꯕꯨ ꯕꯦꯁ ꯐ꯭ꯔꯦꯟꯅꯤ ꯈꯟꯗ꯭ꯔꯖꯥꯠꯂꯥ ꯃꯥ ꯑꯩꯕꯨ ꯇꯁꯦꯡꯅ ꯅꯨꯡꯁꯤꯕ ꯖꯥꯠꯂꯥ ꯍꯦꯔꯥ ꯂꯋꯥꯏ ꯅꯨꯄꯤ ꯉꯥꯈꯥ ꯃꯥꯒꯨꯝꯕꯅ ꯍꯥꯏꯔꯒ ꯊꯥꯖꯔꯤꯕ ꯑꯩꯁꯨ ꯀꯣꯛꯇꯤ ꯆꯥꯕꯖꯥꯠꯅꯤ ꯃꯤ ꯑꯩꯒꯤ ꯈ꯭ꯋꯥꯏꯗꯒꯤ ꯆꯥꯟꯅꯖꯕ ꯃꯔꯨꯞꯇꯨꯕꯨ ꯀꯌꯥꯗ ꯐꯠꯇꯅ ꯈꯜꯂꯤꯅꯣ ꯅꯨꯡꯉꯥꯏꯅꯤ ꯏꯕꯦꯝꯃ ꯄꯥꯔꯤꯗ ꯂꯩꯔꯗꯤ ꯂꯩꯀꯥꯏꯒꯤ ꯈꯥꯡ ꯍꯥꯏꯁꯤꯅꯤ ꯅꯨꯄꯥꯗꯨꯁꯨ ꯂꯩꯀꯥꯏꯒꯤ ꯀꯣꯔꯐꯨꯅꯤ ꯂꯝꯆꯠꯇꯤ ꯖꯨꯔꯥꯕꯨ ꯆꯥꯅꯩ ꯇꯣꯟꯅ ꯃꯊꯟꯇ ꯃꯨꯔꯨꯝ ꯁꯣꯟꯕꯗꯨꯗ ꯋꯥꯏꯔꯝ ꯁꯤꯠꯄ ꯂꯣꯏꯔꯒ ꯆꯪꯉꯛꯄ ꯆꯟꯅ ꯍꯥꯏꯐꯦꯠ ꯇꯥꯍꯧꯔꯦ ꯆꯟꯅ ꯆꯦꯇꯣꯟ ꯀꯩꯅꯣ ꯃꯨꯔꯨꯝ ꯁꯣꯜꯂꯤꯗꯨꯅ ꯂꯩꯀꯥꯏꯒꯤ ꯈꯥꯡ ꯀꯣꯔꯐꯨ ꯀꯩꯗꯧꯔꯦ ꯍꯥꯏꯕꯅꯣ ꯇꯣꯟꯅ ꯇꯥꯈ꯭ꯔꯕꯣꯅꯤ ꯁꯤꯡꯈ꯭ꯔꯕꯣꯅꯤ ꯅꯣꯏ ꯕꯥꯖꯤ ꯇꯧꯔꯦ ꯍꯥꯏꯕ ꯆꯥꯎ ꯂꯥꯎ ꯕꯣꯔꯥꯁꯦ ꯏꯪꯈ꯭ꯔꯗꯤ ꯍꯥꯎꯔꯔꯣꯏ ꯆꯟ ꯕꯣꯔꯥꯗꯨ ꯆꯥꯅ ꯀꯥꯏꯗ ꯀꯣꯏꯊꯔꯨꯔꯒꯦ ꯇꯣꯟꯅ ꯃꯤꯂꯦꯅꯤꯌꯝ ꯒꯥꯔꯗꯦꯟ ꯆꯠꯂꯨꯕꯅꯦ ꯂꯝ ꯀ꯭ꯔꯤꯁꯅ ꯊꯦꯡꯅꯔꯦ ꯅꯨꯄꯤꯗꯨꯁꯨ ꯖꯦꯀꯣꯒꯤ ꯀꯀꯥꯏ ꯃꯆꯥ ꯔꯣꯖꯔꯅ ꯀꯣꯏꯔꯝꯕꯤꯗꯣ ꯄꯨꯔ ꯂꯥꯛꯑꯦ ꯆꯟꯅ ꯄꯥꯔꯤꯔꯣ ꯍꯥꯏꯁꯦ ꯇꯣꯟꯅ ꯆꯟꯅ ꯀꯩꯅꯣ ꯍꯥꯏꯁꯤꯕꯣ ꯄ꯭ꯔꯦꯝꯅꯗꯤ ꯅꯨꯄꯤ ꯆꯦꯜꯂꯦ ꯂꯨꯍꯣꯡꯗꯣꯔꯦ ꯍꯥꯏꯌꯦ ꯅꯨꯄꯤꯗꯨ ꯑꯣꯏꯔꯖꯥꯠꯂꯣ ꯇꯣꯟꯅ ꯍꯥ ꯅꯨꯄꯤ ꯆꯦꯜꯂꯦ ꯂꯨꯍꯣꯡꯗꯣꯔꯦ ꯚꯥꯂꯣꯍꯦ ꯃꯣꯏ ꯋꯥ ꯇꯣꯛꯁꯤ ꯗꯥꯎ ꯌꯥꯔꯣꯏ ꯉꯥꯏꯈꯣ ꯅꯪ ꯄ꯭ꯔꯦꯝꯗꯨ ꯀꯌꯥꯝ ꯅꯨꯡꯁꯤꯌꯦ ꯀꯌꯥꯝ ꯊꯥꯖꯩ ꯄꯥꯔꯤꯒ ꯄꯨꯟꯕꯅꯤꯅ ꯃꯗꯨꯁꯨ ꯀꯌꯥ ꯖꯨꯠ ꯆꯥꯔꯝꯃꯣꯏꯀꯣ ꯆꯟꯅ ꯆꯦꯇꯣꯟ ꯑꯩꯁꯨ ꯄꯥꯎ ꯐꯥꯎꯅꯔꯔꯣꯏꯒꯦꯅ ꯁꯤꯝꯒ ꯂꯣꯏ ꯊꯨꯗꯦꯛꯈ꯭ꯔꯦ ꯅꯨꯄꯥ ꯍꯥꯏꯕ ꯖꯥꯠꯁꯦ ꯊꯥꯖꯕ ꯌꯥꯔꯝꯗ꯭ꯔꯦ ꯇꯣꯟꯅ ꯐꯠꯇꯕ ꯍꯥꯟꯅ ꯊꯦꯡꯅꯩꯗꯣ ꯅꯃꯤꯠ ꯅꯅꯥ ꯁꯤꯡꯅꯕꯅꯤ ꯅꯨꯄꯥ ꯑꯐꯕ ꯙꯃꯥꯗ ꯂꯩꯌꯦ ꯈꯔꯅ ꯆꯦꯟꯊꯕꯩ ꯋꯥꯅꯤ
ꯐꯔꯦ ꯏꯅꯥꯎꯁꯤꯗꯤ ꯅꯁꯥꯅꯕꯨ ꯆꯤꯡꯅꯔꯗꯤ ꯂꯥꯛꯊꯣꯛꯅꯍꯧꯔꯣ ꯏꯅꯥꯎꯒꯤꯁꯨ ꯃꯇꯝ ꯌꯥꯝ ꯂꯩꯔꯤ ꯂꯥꯛꯈꯤꯅꯤ ꯇꯥꯂꯛꯇꯨꯗ ꯇꯣꯟꯒꯤ ꯐꯣꯟ ꯂꯥꯛꯏ ꯇꯣꯟꯅ ꯍꯜꯂꯣ ꯚꯥꯏ ꯅꯨꯡꯉꯥꯏꯔꯤꯕꯣ ꯔꯣꯖꯔꯅ ꯅꯨꯡꯉꯥꯏꯔꯤꯌꯦ ꯇꯣꯟꯅ ꯊꯥ 4 ꯋꯥꯠꯂꯤꯅꯦ ꯂꯣꯏꯗꯧꯕ ꯔꯣꯖꯔꯅ ꯐꯖꯅ ꯆꯦꯛꯁꯤꯟꯅ ꯂꯩꯌꯨꯀꯣ ꯃꯤ ꯌꯥꯝ ꯐꯠꯇꯦ ꯃꯇꯝꯗꯤ ꯐꯩ ꯇꯣꯟꯅ ꯔꯣꯖꯔꯗ ꯖꯦꯀꯣꯕ ꯎꯅꯔꯨꯕ ꯑꯃꯗꯤ ꯄꯥꯔꯤ ꯁꯣꯐꯤꯌꯥꯒꯤ ꯋꯥꯔꯤ ꯂꯣꯏꯅ ꯂꯤꯔꯝꯃꯤ ꯔꯣꯖꯔꯅ ꯚꯥꯏ ꯎꯅꯁꯦꯗ ꯍꯥꯏ ꯂꯩꯕ ꯅꯨꯄꯤꯅꯤ ꯖꯨꯠ ꯆꯥꯕ ꯅꯨꯄꯤ ꯅꯠꯇꯦ ꯖꯦꯀꯣꯕ ꯅꯨꯡꯉꯥꯏꯔꯣꯏꯅ ꯍꯥꯏꯕꯤꯗꯕꯅꯤ ꯑꯍꯥꯟꯕ ꯎꯅꯕꯗ ꯃꯥꯅ ꯑꯣꯏꯅ ꯏꯔꯥꯡ ꯇꯧꯔꯛꯄ ꯅꯨꯄꯤꯅꯤ ꯇꯣꯟꯅ ꯏꯃꯥꯏ ꯑꯗꯨꯗꯤ ꯅꯪꯁꯨ ꯏꯔꯥꯡꯗꯨ ꯑꯗꯨꯝ ꯌꯥꯎꯔꯨꯔꯕꯣ ꯔꯣꯖꯔꯅ ꯍꯦꯔꯥ ꯅꯥꯞ ꯆꯥꯗꯕ ꯄꯤꯌꯣꯔ ꯕꯣꯏ ꯑꯣꯏꯖꯔꯤꯀꯣ ꯇꯣꯟꯅ ꯚꯥꯏ ꯅꯪ ꯑꯩ ꯅꯨꯡꯁꯤꯕ꯭ꯔꯥ ꯔꯣꯖꯔꯅ ꯑꯉꯥꯎꯕꯤꯁꯤꯗꯤ ꯑꯁꯤꯕꯨ ꯋꯥꯅꯦꯅ ꯅꯨꯡꯁꯤꯗ꯭ꯔꯗꯤ ꯀꯩꯅꯣ ꯙꯃꯥꯗ ꯅꯨꯡꯁꯤꯅ ꯆꯟ ꯉꯛꯅ ꯀꯩꯅꯣ ꯑꯩꯈꯣꯏ ꯆꯦꯇꯣꯟꯁꯤꯕꯣ ꯁꯣꯅꯣ ꯆꯨꯔꯕꯣ ꯑꯁꯤꯕꯨ ꯏꯇꯩꯗꯁꯨ ꯅꯠꯇꯕ ꯃꯔꯨꯞꯁꯤꯗ ꯍꯪꯉꯤꯁꯤꯕꯣ ꯇꯣꯟꯅ ꯑꯉꯥꯡ ꯊꯧꯔꯝ ꯅꯠꯇꯦ ꯅꯊꯧ ꯇꯧꯁꯣ ꯐ꯭ꯔꯦꯟ ꯑꯣꯏꯔꯁꯨ ꯅꯨꯡꯁꯤꯕ꯭ꯔꯥ ꯍꯪꯕ ꯌꯥꯗ꯭ꯔꯣ ꯔꯣꯖꯔ ꯅꯣꯛꯂꯒ ꯚꯥꯏ ꯆꯅꯟꯗꯣ ꯄꯥꯏꯍꯜꯂꯣ ꯇꯣꯟꯅ ꯁꯦ ꯄꯥꯏꯔꯣꯏꯌꯦ ꯆꯟꯅ ꯃꯆꯦꯗꯒꯤ ꯐꯣꯟꯗꯨ ꯂꯧꯔꯒ ꯍꯦꯜꯂꯣ ꯗꯥ ꯔꯣꯖꯔ ꯔꯣꯖꯔꯅ ꯍꯥꯎ ꯅꯣꯏꯁꯦꯅ ꯍꯪꯉꯩꯗꯣ ꯐ꯭ꯔꯦꯟ ꯑꯃ ꯑꯣꯏꯅ ꯏꯆꯝ ꯆꯝꯅ ꯍꯪꯕꯅꯦ ꯆꯟꯅ ꯑꯗꯨꯕꯨꯗꯤ ꯈꯪꯕ ꯈꯨꯍꯥꯏꯗꯣ ꯅꯣꯛꯅꯤꯡꯕ ꯔꯣꯖꯔꯅ ꯀꯩ ꯀꯥꯏꯒꯦ ꯑꯗꯨꯕꯣ ꯆꯟꯅ ꯀꯩꯝ ꯀꯥꯏꯗꯦꯗ ꯔꯣꯖꯔꯅ ꯑꯦꯛꯖꯥꯝꯗꯤ ꯀꯨꯏꯔꯝꯃꯔꯣꯏ ꯂꯥꯏꯔꯤꯛ ꯐꯖꯅ ꯄꯥꯎꯀꯣ ꯆꯦꯕꯦꯝꯗꯤ ꯑꯉꯥꯡ ꯀꯌꯥꯝ ꯆꯥꯎꯔꯦ ꯌꯨꯝꯗꯒ ꯂꯥꯛꯇ꯭ꯔꯕꯣ ꯆꯟꯅ ꯆꯥꯎꯔꯦ ꯆꯍꯤ ꯐꯥꯔꯦ ꯃꯈꯨꯠ ꯌꯥꯝ ꯂꯦꯡꯉꯦꯅ ꯇꯣꯏꯅ ꯂꯥꯛꯇꯦꯗ ꯑꯦꯛꯖꯥꯝ ꯀꯨꯏꯗ꯭ꯔꯦ ꯊꯕꯛꯇꯤ ꯃꯤꯅꯥꯏꯗ ꯍꯦꯜꯂꯦ ꯔꯣꯖꯔꯅ ꯅꯣꯏ ꯆꯦꯇꯣꯟ ꯀꯩꯝ ꯌꯥꯎꯗ꯭ꯔꯣ ꯆꯟꯅ ꯃꯥꯁꯨ ꯊꯕꯛ ꯆꯠꯂꯅꯤ ꯍꯜꯂꯛꯑꯦ ꯋꯥꯔꯦꯅ ꯄꯣꯊꯥꯈ꯭ꯔꯅꯤ ꯑꯩꯗꯤ ꯀꯣꯂꯦꯖ ꯍꯜꯂꯛꯑꯒ ꯋꯥꯔꯁꯨ ꯏꯃꯨꯡꯗ ꯗ꯭ꯌꯨꯇꯤ ꯇꯥꯔꯅꯤ ꯇꯣꯂꯣꯞ ꯐꯪꯗꯕ ꯃꯤꯅꯥꯏꯅꯤ ꯇꯣꯟꯅ ꯑꯩꯕꯨ ꯀꯩꯝ ꯌꯥꯎꯗꯕꯩ ꯇꯥꯏꯞꯇ ꯔꯣꯖꯔꯅ ꯅꯣꯏꯁꯦ ꯄꯥꯏꯍꯜꯂꯣ ꯆꯟꯅ ꯆꯦꯇꯣꯟ ꯁꯦ ꯇꯣꯟꯅ ꯐꯣꯟꯗꯣ ꯑꯃꯨꯛ ꯄꯥꯏꯔꯒ ꯑꯩꯁꯨ ꯃꯇꯦꯡ ꯙꯃꯥ ꯄꯥꯡꯉꯤꯗ ꯍꯥꯏꯖꯅꯩꯅꯤ ꯑꯉꯥꯡꯅ ꯆꯩꯅꯤꯅꯨ ꯆꯥꯛ ꯊꯣꯡꯔꯣ ꯔꯣꯖꯔꯅ ꯃꯤ ꯑꯉꯥꯡꯗꯣ ꯑꯦꯛꯖꯥꯝ ꯀꯨꯏꯗ꯭ꯔꯕꯅꯦ ꯂꯥꯏꯔꯤꯛ ꯄꯥꯍꯜꯂꯣ ꯅꯪ ꯊꯣꯡꯖꯣ ꯇꯣꯟꯅ ꯃꯤꯆꯪꯒ ꯆꯪꯂꯗꯅ ꯔꯣꯖꯔꯅ ꯀꯩꯅꯣ ꯍꯌꯦꯡꯋꯥꯏ ꯂꯧꯗꯣꯏꯅꯤ ꯔꯣꯖꯔ ꯍꯥꯏꯗꯣꯛꯂꯨꯔꯒ ꯆꯞ ꯂꯦꯞꯄꯤ ꯇꯣꯟꯁꯨ ꯈꯪꯄ꯭ꯔꯦꯛ ꯈꯪꯉꯤ ꯇꯣꯟꯅ ꯀꯩꯕꯣ ꯔꯣꯖꯔꯅ ꯀꯩꯝ ꯅꯠꯇꯦ ꯍꯧꯖꯤꯛꯀꯤꯗꯣ ꯐꯥꯒꯤꯅꯦ ꯐꯥꯒꯤꯔꯣ ꯃꯥꯟꯗꯦꯗ ꯑꯁꯦꯡꯕꯅꯦ ꯁꯦꯡꯉꯕꯣ ꯁꯦꯡꯗꯦꯗ ꯄꯥꯝꯃꯤꯔꯣ ꯈꯔ ꯂꯧꯗꯣꯏꯔꯣ ꯈꯜꯂꯤꯕꯅꯤ ꯀꯌꯥꯝ ꯀꯨꯏꯔꯦ खरा कुइरे आई फंगदबैरो अदुमाय खलसु याय तुकचे आईदी तुकचदे हुरानबा हाउ तौनरीबो मोंगदु उबदा चन्ना करी वारी खुसाननो तोना हाय मसी चलो चलो चन्ना आईदे से साउरके चंदु चटख्रे तोना नंगदी अखोय चन पामलगा सोफिया करीगी कोइरिबा रोजरना वांगदो खर लाइबांगो लुमले तोना करीगी लुबा टॉपर नत्रो रोजरना लबतदी केजी 2 कासे दंगाइरिबदो तोना कानी नंग बैलेंस याम तारामनी थमगे रोजरना ओ आइना कॉल तौरपसे नंग बैलेंस तिंग्ब्रो तोना नंगे हाइबिबनी रोजरना अदो कैनोम ताइगे तोना हाइगे हाइड्रसु अदुम हाइबे याद्रो रोजरना अमदो फोन चते कैगिनो तोना ngasai kai di chatpanida karigino khangdiye रोजरना amta hangera तोना होय होय फोन थमगा हंगगे रोजरना हंगो अदुगा मेसेज थालो तोना होय होय रोजरना थमेको तोन फोन दु हेक थंबगा हेलो जेकोबना अदु कुइना कना वारी सनैनो तोना रोजर ने
Jacobna ꯑꯩꯉꯣꯟꯗꯗꯤ ꯇꯧꯔꯛꯇꯦꯅꯦ ꯃꯗꯨꯏ ꯃꯥꯁꯣꯏꯗꯣ ꯇꯣꯟꯅ ꯅꯪ ꯐꯣꯟ ꯆꯠꯇꯦ ꯍꯥꯏꯔꯦ Jacobna ꯀꯩꯗꯧꯕꯩ ꯆꯠꯂꯣꯏꯗꯣꯏꯕ ꯃꯥꯏ ꯅꯦꯠꯋꯥꯔꯛ ꯌꯥꯗꯕꯩ ꯑꯣꯏꯔꯝꯅꯤ ꯇꯣꯟꯅ ꯍꯣꯏ ꯑꯣꯏꯔꯝꯅꯤ ꯑꯗꯣ ꯃꯦꯁꯦꯖ ꯊꯥꯔꯛꯑꯣ ꯍꯥꯏꯕꯅꯦ Jacobna ꯍꯣꯏ ꯊꯥꯒꯦ ꯑꯗꯣ ꯅꯪꯕꯨ ꯀꯩꯗꯧꯔꯤꯒꯦ ꯇꯣꯟꯅ ꯃꯣꯟꯗ꯭ꯔꯪ ꯁꯥꯟꯅꯔꯤ Jacobna ꯀꯔꯤ ꯃꯣꯟꯗ꯭ꯔꯪꯅꯣ ꯇꯣꯟꯅ ꯍꯪꯈ꯭ꯔꯕꯣꯅꯤ Jacobna ꯍꯪꯖꯔꯔꯣꯏ ꯑꯗꯣ ꯉꯁꯥꯏꯗꯤ ꯃꯀ꯭ꯔꯥꯡ ꯌꯦꯡꯉꯣ ꯍꯥꯏꯔꯝꯗꯦꯅ ꯀꯩꯒꯤꯅꯣ ꯇꯣꯟꯅ ꯀꯩꯅꯣ ꯃꯀ꯭ꯔꯥꯡ ꯌꯦꯡꯉꯣꯕꯣ Jacobna ꯈꯪꯗ꯭ꯔꯗꯤ ꯇꯣ ꯅꯪ ꯕ꯭ꯔꯦꯟ ꯍꯥꯞ ꯊꯥꯗꯅ ꯑꯗꯨꯝ ꯂꯩꯔꯣ ꯄꯦꯜꯂꯦꯍꯦ ꯅꯤꯡꯁꯤꯡꯕ ꯀꯧꯕ ꯂꯥꯏꯔꯦꯝꯕꯤ ꯅꯪꯕꯨ ꯑꯝꯇꯗꯤ ꯅꯤꯡꯁꯤꯡꯍꯜꯂꯨꯗꯣ ꯇꯣꯟꯅ ꯀꯩꯅꯣ ꯃꯁꯤꯕꯣ ꯍꯦꯂꯣ ꯌꯧꯅꯔꯕꯣ ꯆꯣꯏꯔꯣꯜꯒ ꯂꯣꯜꯂꯤꯁꯤꯕꯣ ꯅꯠꯇꯦ ꯅꯪ ꯀꯥꯏ ꯆꯠꯂꯨꯒꯦ ꯉꯁꯥꯏ ꯍꯟꯈꯤꯕꯗ Jacobna ꯀꯩꯝ ꯆꯠꯇꯦ ꯌꯨꯝ ꯑꯗꯨꯝ ꯍꯜꯂꯦ ꯇꯣꯟꯅ ꯑꯗꯨꯒ ꯉꯥꯎꯈꯠꯂꯛꯏꯗꯨꯅ ꯀꯩꯒꯤ Jacobna ꯉꯥꯎꯕꯅ ꯅꯪꯅ ꯉꯥꯎꯔꯒ ꯑꯩ ꯑꯣꯏꯅ ꯑꯉꯥꯎ ꯇꯥꯍꯜꯂꯦ ꯇꯣꯟꯅ ꯐꯔꯦꯁꯦ ꯉꯥꯎꯗꯕ ꯏꯕꯨꯡꯉꯣ ꯊꯝꯃꯒꯦ ꯑꯩ ꯆꯥꯛ ꯊꯣꯡꯕꯁꯦ ꯑꯝꯇ ꯌꯦꯡꯕꯤꯔꯨꯒꯦ Jacobna ꯍꯧꯔꯛꯂꯗꯧꯅꯤ ꯉꯥꯏꯍꯥꯛꯇ ꯁꯥꯟꯅꯈꯤꯁꯦ ꯇꯣꯟꯅ ꯍꯧꯖꯤꯛꯄꯨ ꯁꯥꯟꯅꯁꯦ ꯀꯥꯏꯅ ꯈꯨꯂꯣꯛꯄꯤ ꯁꯥꯟꯅꯁꯤꯔꯣ Jacobna ꯇꯜꯂꯦ ꯃꯔꯨꯝ ꯀꯣꯟꯕꯤ ꯑꯣꯏꯅ ꯁꯥꯟꯅꯁꯦ ꯇꯣꯟꯅ ꯌꯦꯜꯂꯥꯕ ꯅꯪ ꯀꯣꯜꯍꯧꯔꯣ ꯃꯔꯨꯝꯗꯣ ꯌꯦꯅꯥꯎ ꯑꯣꯜꯍꯜꯂꯝꯃꯣ ꯑꯩ ꯊꯝꯃꯦꯀꯣ ꯑꯗꯨ ꯍꯥꯏꯔꯒ ꯇꯣꯟ ꯐꯣꯟꯗꯨ ꯐꯠ ꯀꯛꯊꯈ꯭ꯔꯦ Jacobna ꯇꯣꯝꯕꯣꯏꯁꯤꯗꯤ ꯃꯗꯨꯒꯤ ꯃꯥꯁꯣꯏꯗꯨꯅ ꯑꯃꯨꯛ ꯀꯔꯤ ꯍꯥꯏꯗꯣꯏꯖꯥꯅꯣ Jacobna ꯔꯣꯖꯔꯗ ꯃꯦꯁꯦꯖ ꯊꯥꯖꯤꯜꯂꯤ ꯍꯣꯏ ꯐꯣꯟ ꯆꯠꯇꯦ ꯀꯥꯏꯅ ꯑꯩ ꯐꯣꯟ ꯉꯁꯥꯏꯗꯩ ꯒꯥꯔꯤꯒ ꯇꯥꯗꯧꯅ ꯑꯗꯨꯝ ꯆꯠꯂꯤꯀꯣ ꯀꯩꯗꯧꯔꯒꯦ ꯔꯣꯖꯔ ꯃꯦꯁꯦꯖ ꯂꯥꯛꯄꯗꯨ ꯍꯔꯥꯎ ꯍꯔꯥꯎ ꯌꯦꯡꯖꯩ ꯔꯣꯖꯔꯅ ꯑꯁ ꯃꯨꯁꯂꯥ ꯇꯥꯔꯦꯍꯦ ꯆꯟꯒꯤ ꯍꯥꯏꯔꯒ ꯀꯣꯛꯁꯤꯗ ꯑꯣꯏꯅ ꯍꯥꯏꯔꯨꯔ ꯃꯥꯜꯂꯦ ꯔꯣꯖꯔꯅ ꯔꯤꯄ꯭ꯂꯥꯏ ꯑꯃꯨꯛ ꯄꯤꯔꯝꯃꯤ ꯊꯤꯃꯍꯤ ꯅꯪꯒꯤ ꯅꯇꯨ ꯂꯩꯈꯠꯄꯤꯁꯦ ꯐꯖꯅ ꯆꯥꯛꯏꯀꯣ ꯃꯅꯥꯎꯄꯤꯒꯤ ꯍꯥꯏꯔꯒ ꯅꯪ ꯑꯣꯏꯅꯒ ꯃꯦꯁꯦꯖ ꯊꯥꯔꯛꯑꯦ ꯕꯤꯠꯀ ꯇꯦꯛꯏꯍꯦ Jacob ꯃꯦꯁꯦꯖꯇꯨ ꯌꯦꯡꯉꯒ ꯎꯁꯤꯠꯇꯦꯅꯦ ꯃꯁꯦ Jacobna ꯍꯩ ꯊꯤꯒꯪ ꯆꯟꯒꯤ ꯅꯝꯕꯔ ꯆꯠꯇ꯭ꯔꯒ ꯀꯩꯗꯧꯔꯒꯦ ꯑꯉꯥꯡꯗꯨꯗ ꯀꯩ ꯍꯥꯏꯗꯣꯏꯅꯣ ꯔꯣꯖꯔꯅ ꯅꯪ ꯅꯆꯟꯄꯤꯗꯨ ꯗꯤꯚꯣꯔꯁ ꯇꯧꯔꯦ ꯑꯗꯨꯅ ꯆꯟꯒ ꯑꯃꯨꯛ ꯂꯞ ꯇꯧꯒꯦ ꯅꯊꯧꯔꯣ Jacobna ꯍꯣꯏꯃ ꯃꯣꯟꯅ ꯁꯦꯡꯉꯥꯎ ꯂꯛꯏꯅ ꯁꯤꯗꯤ Jacobna ꯔꯤꯄ꯭ꯂꯥꯏ ꯑꯃꯨꯛ ꯄꯤꯔꯝꯃꯤ ꯊꯤꯕꯣꯠ ꯔꯥꯁꯤ ꯅꯪꯗꯤꯅꯦ ꯐꯖꯃꯟꯗꯅ ꯂꯦꯝꯍꯧꯔꯗꯕ ꯅꯨꯄꯥꯅꯤ ꯑꯉꯥꯡꯗꯨꯗ ꯏꯔꯥꯡ ꯑꯃꯨꯛ ꯇꯝꯕꯤꯒꯦꯔꯣ ꯑꯩꯗꯤ ꯑꯩꯈꯣꯏ ꯁꯣꯐꯤꯌꯥꯗꯤ ꯀꯣꯏꯔꯨꯅꯨ ꯍꯥꯟꯅ ꯍꯥꯏꯖꯗ꯭ꯔꯣ ꯅꯪꯅ ꯃꯤꯒꯤ ꯃꯆꯟꯅꯨꯄꯤꯗꯤ ꯀꯣꯏꯅꯤꯡꯉꯒ ꯅꯪꯒꯤ ꯅꯆꯟꯅꯨꯄꯤꯗꯤ ꯀꯣꯏꯍꯟꯅꯤꯡꯗꯕ ꯍꯥꯏꯕꯗꯨꯒꯤ ꯃꯈꯥ ꯇꯥꯖꯗ꯭ꯔꯕꯅꯤ ꯅꯪꯅꯕꯨ ꯂꯧꯒꯦ ꯈꯜꯂꯗꯤ ꯆꯟꯗꯣ ꯑꯩꯈꯣꯏ ꯃꯔꯤ ꯄꯨꯂꯞ ꯂꯨꯍꯣꯡꯁꯤ ꯔꯣꯖꯔ ꯃꯦꯁꯦꯖꯇꯨ ꯄꯥꯔꯒ ꯃꯈꯣꯜ ꯊꯣꯛꯅ ꯅꯣꯛꯏ 마수 reply mo piri aisa atoi atoi daw yarasu romance di daw sa amang mo da kantat pai daw mo oiri ado ipai bugi ahumla chanda last oirage Jacob na asisu mai khangna jabalai bani kamdowa Rosanna homo nang fau nupi gi matang da adum nupa thoki badu kawbo nupa idi nupa kyam thoke do namit pe ni yengjaw Jacob na imai yam nai ko ahoy yengjage ado pharak tadi phunaroisi hongsi aragana pulap hongsi mamang thangbai wakal di taunaroisi madudi natai kya saroi Rosanna upai leite bo yubi kola ka phawro aidi 4 months ngaire nangdi 1 year 8 months wali hu ha Jacob na papi Mrs. Tharano dai ngak ta page padmasidi Rosanna hoi paro ado yubi kola kapugo bye good night Jacob na masi nupasi chana magi han kitare as masi ai daw na te da brain half thabi dugi dawaram nani mathanta table mathak tu da lairik pa boy pada boy murum solaga lei